ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯈꯨꯔꯨꯝꯖꯔꯤ ꯉꯁꯤ ꯏꯉꯥꯒꯤ 14ꯅꯤ ꯄꯥꯟꯕ ꯇꯥꯡ 29 ꯊꯥ 3 2023 ꯏꯪ ꯅꯣꯡꯃꯥꯏꯖꯤꯡ ꯅꯨꯃꯤꯠ ꯑꯁꯤꯒꯤ ꯑꯣꯏꯕ ꯔꯥꯁꯤꯐꯜ ꯃꯌꯥꯝꯗ ꯄꯥꯎꯗꯝꯖꯔꯤ ꯑꯍꯥꯟꯕ ꯑꯣꯏꯅ ꯂꯧꯈꯠꯆꯕ ꯃꯦꯁ ꯔꯥꯁꯤꯒꯤ ꯐꯜ ꯑꯆꯝꯕ ꯆꯥꯕ ꯑꯃꯗꯤ ꯑꯁꯥꯎꯕ ꯐꯥꯊꯕꯅ ꯍꯛꯆꯥꯡ ꯅꯨꯡꯉꯥꯏꯒꯅꯤ ꯅꯔꯜ ꯀꯟꯖꯒꯅꯤ ꯃꯤꯡꯆꯠꯇꯤ ꯍꯦꯟꯒꯠꯀꯅꯤ ꯇꯨꯡꯒꯤ ꯄꯣꯠꯐꯝ ꯂꯥꯡꯕ ꯍꯩꯒꯅꯤ ꯂꯩꯁꯥ ꯄꯥꯈꯪꯒꯤ ꯑꯣꯏꯅ ꯅꯤꯡꯕꯅ ꯑꯃ ꯑꯣꯏꯒꯅꯤ ꯊꯧꯅꯤ ꯄꯣꯠꯂꯝ ꯂꯩꯁꯤꯅꯤ ꯑꯉꯥꯡꯕ ꯕ꯭ꯔꯤꯁ ꯔꯥꯁꯤꯒꯤ ꯐꯜ ꯆꯥꯗꯤꯡ ꯍꯦꯟꯕ ꯅꯠꯇ꯭ꯔꯒ ꯏꯃꯨꯡ ꯃꯅꯨꯡꯗ ꯎꯡꯈꯠꯅꯕꯅ ꯄꯣꯊꯥꯐꯝ ꯈꯪꯂꯣꯏ ꯅꯆꯥꯅ ꯅꯥꯏ ꯃꯤꯡꯆꯠꯇꯤ ꯍꯦꯟꯒꯠꯀꯅꯤ ꯌꯦꯠꯅꯕ ꯈꯨꯗꯤꯡ ꯉꯝꯖꯒꯅꯤ ꯂꯩꯁꯥ ꯄꯥꯈꯪꯒꯤ ꯑꯣꯏꯅ ꯅꯨꯡꯁꯤꯕ ꯐꯪꯕꯒꯤ ꯅꯨꯡꯉꯥꯏꯖꯩ ꯊꯧꯅꯤ ꯄꯣꯠꯂꯝ ꯂꯩꯁꯤꯅꯤ ꯑꯉꯥꯡꯕ ꯃꯤꯊꯨꯟ ꯔꯥꯁꯤꯒꯤ ꯐꯜ ꯂꯧꯁꯤꯡꯅ ꯁꯃꯨꯛ ꯐꯥꯒꯗꯕ ꯊꯕꯛ ꯏꯪꯈꯥꯡꯗ ꯃꯐꯝ ꯈꯪꯅ ꯃꯥꯏ ꯄꯥꯛꯄꯒꯤ ꯄꯦꯟꯖꯕ ꯂꯩꯒꯅꯤ ꯍꯥꯟꯅꯒꯨꯝꯅ ꯃꯤꯌꯥꯝ ꯄꯨꯟꯕꯅ ꯄꯨꯛꯅꯤꯡ ꯃꯀꯥ ꯂꯥꯡꯒꯅꯤ ꯂꯩꯁꯥ ꯄꯥꯈꯪꯒꯤ ꯑꯣꯏꯅ ꯅꯤꯡꯕ ꯊꯨꯡꯒꯅꯤ ꯊꯧꯅꯤ ꯄꯣꯠꯂꯝ ꯂꯩ ꯑꯉꯧꯕ ꯁꯦꯛ ꯀꯔꯀ ꯔꯥꯁꯤꯒꯤ ꯐꯜ ꯆꯔꯥꯡꯅꯕꯅ ꯃꯇꯝ ꯃꯥꯡꯕ ꯃꯤꯌꯥꯝꯅꯗꯤ ꯂꯨꯅ ꯇꯧꯕꯤꯕ ꯑꯔꯪ ꯑꯔꯥꯛ ꯐꯪꯕꯒꯤ ꯅꯨꯡꯉꯥꯏꯕ ꯉꯁꯤꯁꯨ ꯐꯪꯒꯅꯤ ꯅꯣꯂꯨꯛꯄ ꯍꯩꯇ꯭ꯔꯕꯗꯤ ꯀꯥꯏꯅꯒꯅꯤ ꯂꯩꯁꯥ ꯄꯥꯈꯪꯒꯤ ꯑꯣꯏꯅ ꯅꯨꯡꯁꯤꯕꯅ ꯆꯥꯜꯂꯤ ꯊꯧꯅꯤ ꯄꯣꯠꯂꯝ ꯂꯩꯁꯤꯅꯤ ꯑꯉꯥꯡꯕ ꯁꯤꯡꯍ ꯔꯥꯁꯤꯒꯤ ꯐꯜ ꯈꯥꯡꯕ ꯀꯟꯗꯕ ꯑꯃꯗꯤ ꯍꯟꯊꯕ ꯂꯣꯏꯅꯕꯅ ꯀꯂꯛ ꯃꯃꯥꯡ ꯆꯥꯡ ꯇꯥꯒꯅꯤ ꯃꯤꯋꯥ ꯂꯧꯗ꯭ꯔꯕ ꯃꯤꯡꯆꯠ ꯐꯪꯒꯅꯤ ꯃꯔꯨꯞ ꯃꯄꯥꯡꯅ ꯇꯦꯡꯕꯥꯡ ꯄꯤꯒꯅꯤ ꯂꯩꯁꯥ ꯄꯥꯈꯪꯒꯤ ꯑꯣꯏꯅ ꯉꯥꯡꯊꯣꯛꯄꯗ ꯄꯛꯆꯒꯅꯤ ꯊꯧꯅꯤ ꯄꯣꯠꯂꯝ ꯂꯩ ꯑꯉꯧꯕ ꯆꯦꯡ ꯀꯟꯌꯥ ꯔꯥꯁꯤꯒꯤ ꯐꯜ ꯑꯐꯥ ꯑꯄꯨꯟꯅꯕ ꯂꯩꯔꯕꯁꯨ ꯈꯥꯡꯕ ꯀꯜꯂꯕꯗꯤ ꯅꯤꯡꯖꯕ ꯊꯨꯡꯒꯅꯤ ꯁꯦꯟꯗꯣꯡ ꯆꯥꯎꯅ ꯇꯥꯟꯁꯤꯟꯕ ꯉꯝꯖꯒꯅꯤ ꯑꯔꯥꯞꯄꯒ ꯃꯇꯦꯡ ꯂꯧꯅꯕ ꯌꯥꯏꯐꯒꯅꯤ ꯂꯩꯁꯥ ꯄꯥꯈꯪꯒꯤ ꯑꯣꯏꯅ ꯂꯥꯏꯕꯛ ꯌꯥꯝꯅ ꯐꯩ ꯊꯧꯅꯤ ꯄꯣꯠꯂꯝ ꯂꯩ ꯍꯤꯒꯣ ꯇꯨꯂꯥ ꯔꯥꯁꯤꯒꯤ ꯐꯜ ꯃꯤꯌꯥꯝꯒꯤ ꯃꯇꯦꯡꯅ ꯑꯐꯕ ꯊꯕꯛ ꯂꯥꯏꯅ ꯄꯥꯡꯒꯅꯤ ꯍꯛꯆꯥꯡꯁꯨ ꯅꯨꯡꯉꯥꯏꯒꯅꯤ ꯄꯥꯏꯔꯛꯀꯤ ꯂꯧꯁꯤꯡꯗꯤ ꯁꯣꯟꯕꯅ ꯅꯥꯏꯇꯣꯝ ꯋꯥꯔꯦꯞ ꯂꯧꯒꯅꯤ ꯂꯩꯁꯥ ꯄꯥꯈꯪꯒꯤ ꯑꯣꯏꯅ ꯅꯨꯡꯁꯤꯕꯅ ꯆꯥꯜꯂꯤ ꯊꯧꯅꯤ ꯄꯣꯠꯂꯝ ꯂꯩꯁꯤꯅꯤ ꯑꯉꯥꯡꯕ ꯕ꯭ꯔꯤꯁꯤꯛ ꯔꯥꯁꯤꯒꯤ ꯐꯜ ꯁꯦꯟꯗꯣꯡ ꯆꯥꯎꯅ ꯐꯪꯒꯗꯕ ꯑꯉꯝꯕꯅ ꯂꯨꯅ ꯇꯧꯕꯤꯕ ꯅꯨꯃꯤꯠꯅꯤ ꯑꯗꯨꯕꯨ ꯅꯥꯄꯜ ꯑꯃꯗꯤ ꯑꯁꯥꯎꯕꯅꯗꯤ ꯇꯥꯊꯤ ꯍꯛꯆꯥꯡꯁꯨ ꯅꯨꯡꯉꯥꯏꯕ ꯋꯥꯠꯀꯅꯤ ꯂꯩꯁꯥ ꯄꯥꯈꯪꯒꯤ ꯑꯣꯏꯅ ꯋꯥꯈꯜꯗꯤ ꯅꯨꯡꯉꯥꯏꯒꯅꯤ ꯊꯧꯅꯤ ꯄꯣꯠꯂꯝ ꯂꯩꯁꯤꯅꯤ ꯑꯉꯥꯡꯕ ꯃꯊꯪꯗ ꯂꯧꯈꯠꯆꯕ ꯙꯅꯨ ꯔꯥꯁꯤꯒꯤ ꯐꯜ ꯄꯜꯂꯝꯕ ꯊꯕꯛ ꯄꯥꯡꯕ ꯉꯥꯡ ꯁꯛꯄ ꯍꯩꯕ ꯑꯔꯪ ꯑꯔꯥꯛ ꯐꯪꯕ ꯌꯥꯕ ꯂꯩ ꯌꯦꯠꯅꯕꯅꯗꯤ ꯃꯥꯡꯖꯕ ꯁꯤꯡꯕ ꯋꯥꯠꯄꯗꯒꯤ ꯂꯩꯐꯝ ꯈꯪꯂꯣꯏ ꯂꯩꯁꯥ ꯄꯥꯈꯪꯒꯤ ꯑꯣꯏꯅ ꯌꯥꯀꯥꯏ ꯌꯦꯡꯅ ꯆꯠꯂꯨ ꯊꯧꯅꯤ ꯄꯣꯠꯂꯝ ꯂꯩ ꯅꯥꯄꯨ ꯀꯤꯁꯃꯤꯁ ꯃꯀꯔ ꯔꯥꯁꯤꯒꯤ ꯐꯜ ꯅꯤꯡꯃ ꯃꯄꯥ ꯆꯥꯅ ꯑꯣꯏꯖꯕ ꯇꯥꯟꯕ ꯉꯝꯒꯅꯤ ꯆꯥꯗꯤꯡꯁꯨ ꯍꯟꯊꯒꯅꯤ ꯅꯆꯥꯅ ꯅꯥꯏꯒꯗꯤ ꯌꯦꯠꯅꯕ ꯏꯔꯥꯡ ꯄꯨꯕꯅ ꯃꯥꯡꯖꯕꯗꯤ ꯍꯥꯟꯅꯒꯨꯝ ꯂꯩꯒꯅꯤ ꯂꯩꯁꯥ ꯄꯥꯈꯪꯒꯤ ꯑꯣꯏꯅ ꯂꯥꯏꯕꯛ ꯐꯩ ꯊꯧꯅꯤ ꯄꯣꯠꯂꯝ ꯂꯩ ꯑꯉꯧꯕ ꯆꯦꯡ ꯀꯨꯝꯚ ꯔꯥꯁꯤꯒꯤ ꯐꯜ ꯅꯥꯄꯜ ꯇꯧꯔꯕꯗꯤ ꯑꯆꯥꯟꯕ ꯀꯥꯏꯅꯒꯅꯤ ꯏꯪꯊꯧ ꯂꯥꯏꯕꯛ ꯐꯕꯅ ꯌꯦꯛꯅꯕꯕꯨ ꯂꯥꯛꯁꯤꯟꯗꯨꯅ ꯊꯕꯛꯇꯤ ꯄꯥꯡꯒꯅꯤ ꯃꯤꯌꯥꯝꯒ ꯃꯔꯤ ꯐꯕꯗꯤ ꯋꯥꯠꯈꯤꯅꯤ ꯂꯩꯁꯥ ꯄꯥꯈꯪꯒꯤ ꯑꯣꯏꯅ ꯂꯥꯏꯕꯛ ꯈꯖꯤꯛ ꯐꯒꯅꯤ ꯊꯧꯅꯤ ꯄꯣꯠꯂꯝ ꯂꯩ ꯑꯉꯧꯕ ꯆꯦꯡ ꯑꯔꯣꯏꯕ ꯑꯣꯏꯅ ꯂꯧꯈꯠꯆꯕ ꯃꯤꯅ ꯔꯥꯁꯤꯒꯤ ꯐꯜ ꯊꯧꯅꯥ ꯍꯟꯗꯕꯅ ꯑꯐꯕ ꯃꯐꯝ ꯀꯟꯒꯅꯤ ꯋꯥꯅꯣꯝ ꯊꯧꯅꯣꯝ ꯆꯥꯎꯅ ꯀꯥꯟꯅꯒꯅꯤ ꯋꯥꯉꯥꯡ ꯆꯦꯛꯁꯤꯟꯗ꯭ꯔꯕꯗꯤ ꯆꯣꯞꯄ ꯌꯥꯕ ꯂꯥꯛꯀꯅꯤ ꯃꯔꯨꯞ ꯇꯥꯡꯒꯅꯤ ꯂꯩꯁꯥ ꯄꯥꯈꯪꯒꯤ ꯑꯣꯏꯅ ꯅꯤꯡꯕꯅ ꯑꯃ ꯑꯣꯏꯒꯅꯤ ꯊꯧꯅꯤ ꯄꯣꯠꯂꯝ ꯂꯩ ꯑꯁꯪꯕ ꯀꯤꯁꯃꯤꯁ ꯊꯧꯅꯤ ꯄꯣꯠꯂꯝꯁꯤꯡ ꯑꯁꯤ ꯏꯁꯥꯅ ꯅꯤꯡꯖꯕ ꯂꯥꯏꯗ ꯁꯣꯏꯗꯅꯕ ꯀꯠꯄꯤꯌꯨ ꯃꯍꯩ ꯁꯣꯏꯗꯅ ꯐꯪꯖꯒꯅꯤ ꯃꯊꯪ ꯑꯁꯤꯗ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯔꯥꯁꯤꯐꯜ ꯈ꯭ꯋꯥꯏ ꯄꯨꯝꯅꯃꯛꯄꯨ ꯑꯃꯨꯛꯀ ꯍꯟꯅ ꯂꯣꯏꯁꯤꯜꯂꯛꯄꯗ ꯔꯥꯖꯦꯟ ꯈꯨꯃꯨꯛꯆꯝꯅ ꯃꯌꯥꯝꯕꯨ ꯈꯨꯔꯨꯝꯖꯔꯤ